أعوذ بالله من الشيطان الرجيم. بسم الله الرحمن الرحيم. حم والكتاب المبين. إنا أنزلناه في ليلة مباركة إنا كنا منذرين. فيها يفرق كل أمر حكيم. أمرا من عندنا إنا كنا مرسلين. قال النبي صلى الله عليه وسلم: إذا كانت ليلة النصف من شعبان فقوموا ليلها وصوموا يومها، إن الله تبارك وتعالى ينزل فيها لغروب الشمس إلى السماء الدنيا، فيقول: ألا من مستغفر فاغفر له، ألا من مستغفر فاغفر له، إلى آخره. صدق الله العظيم. ꯑꯜꯂꯥꯍꯒꯤ ꯀꯔꯝꯅꯤ ꯑꯃꯁꯨꯡ ꯑꯦꯍꯁꯥꯟꯅꯤ, ꯑꯜꯂꯥꯍꯅ ꯑꯩꯈꯣꯏ ꯄꯨꯝꯅꯃꯛꯄꯨ ꯃꯍꯧꯁꯥꯒꯨꯝꯅ ꯖꯨꯃꯥꯒꯤ ꯅꯨꯃꯤꯠ ꯑꯁꯤꯗ ꯖꯨꯃꯥꯒꯤ ꯅꯃꯥꯖ ꯔꯀꯥꯠ ꯑꯅꯤ ꯑꯗꯥ ꯇꯧꯅꯉꯥꯏꯒꯤꯗꯃꯛꯇ ꯄꯨꯜꯍꯟꯕꯤꯔꯦ꯫ ꯑꯁꯨꯝꯅ ꯂꯦꯝꯍꯧꯔꯤꯕ ꯄꯨꯟꯁꯤ ꯃꯇꯦꯛ ꯈꯔꯁꯤꯗꯁꯨ ꯑꯜꯂꯥꯍ ꯇꯥꯂꯥꯅ ꯑꯩꯈꯣꯏ ꯄꯨꯝꯅꯃꯛꯄꯨ ꯅꯃꯥꯖ ꯃꯇꯝ ꯃꯉꯥ ꯖꯃꯥꯠꯀꯤ ꯁꯥꯠꯇ ꯁꯣꯟꯕ ꯉꯝꯕꯒꯤ ꯇꯧꯐꯤꯛ ꯄꯤꯅꯕꯤꯕ ꯑꯣꯏꯁꯅꯨ꯫ محترم بزرگوں اور میرے عزیز ساتھیوں، ꯑꯜꯂꯥꯍꯅ ꯆꯍꯤ ꯆꯨꯞꯄꯁꯤꯗ ꯊꯥ 12 ꯊꯥꯔꯛꯄꯅꯤ꯫ ꯁꯤꯒꯤ ꯊꯥ 12ꯁꯤ ꯏꯁꯂꯥꯃꯤꯛꯀꯤ ꯊꯥꯒꯤ ꯃꯇꯨꯡ ꯏꯟꯅꯗꯤ ꯑꯍꯥꯟꯕ ꯑꯍꯧꯕ ꯊꯥꯁꯤ ꯃꯨꯍꯔꯝꯒꯤ ꯊꯥꯅꯦ꯫ ꯏꯁꯂꯥꯃꯤꯛꯀꯤ ꯑꯍꯧꯕ ꯊꯥ ꯃꯨꯍꯔꯝꯒꯤ ꯊꯥ꯫ ꯑꯗꯨꯒ ꯑꯔꯣꯏꯕꯁꯤꯅ ꯖꯤꯜꯍꯤꯖꯥꯅꯦꯕ꯫ ꯑꯗꯨꯒ ꯏꯪꯒ꯭ꯔꯦꯖꯤꯗ ꯑꯩꯈꯣꯏ ꯀꯔꯝꯕ ꯊꯥꯅ ꯍꯧꯕꯅꯣ, ꯑꯔꯣꯏꯕꯗꯅ ꯀꯔꯝꯕ ꯊꯥꯅꯣ ꯂꯣꯏꯅꯃꯛ ꯈꯪꯅꯔꯕ ꯉꯥꯛꯇꯅꯦ꯫ ꯑꯗꯨꯒ ꯏꯁꯂꯥꯃꯤꯛꯀꯤ ꯊꯥ ꯑꯍꯧꯕꯁꯤꯗꯤ ꯃꯨꯍꯔꯝꯗꯒꯤ ꯍꯧꯔꯒ ꯖꯤꯜꯍꯤꯖꯥꯅꯦꯕ ꯂꯣꯏꯒꯗꯧꯔꯤꯁꯦ꯫ ꯊꯥ ꯑꯅꯤꯃꯛ ꯀꯨꯔꯕꯥꯅꯤꯒꯤ ꯊꯥꯅꯦꯕ꯫ ꯃꯨꯍꯔꯝꯒꯤ ꯊꯥꯁꯤꯁꯨ ꯀꯨꯔꯕꯥꯅꯤꯒꯤ ꯊꯥ, ꯖꯤꯜꯍꯤꯖ꯭ꯖꯥꯒꯤ ꯊꯥꯁꯤꯁꯨ ꯀꯨꯔꯕꯥꯅꯤꯒꯤ ꯊꯥ, ꯑꯩꯈꯣꯏꯅ ꯔꯝꯖꯥꯟꯒꯤ ꯃꯇꯨꯡꯗ ꯂꯥꯛꯀꯗꯧꯔꯤꯕ ꯀꯨꯔꯕꯥꯅꯤꯁꯤ ꯁꯤꯒꯤ ꯊꯥꯁꯤ꯫ ꯊꯥ ꯑꯅꯤꯃꯛ ꯀꯨꯔꯕꯥꯅꯤꯒꯤ꯫ ꯑꯗꯨꯒ ꯔꯍꯃꯠꯀꯤ ꯅꯨꯖꯨꯜ ꯑꯣꯏꯕ ꯊꯥ ꯀꯔꯝꯕ ꯊꯥ? ꯔꯍꯃꯠꯀꯤ ꯅꯨꯖꯨꯜ ꯑꯣꯏꯕ ꯊꯥ ꯍꯥꯏꯔꯒꯅ ꯑꯍꯥꯟꯕꯗ ꯑꯍꯧꯕ ꯊꯥꯁꯤ ꯔꯕꯤꯎꯜ ꯑವ್ꯋꯜꯒꯤ ꯊꯥꯁꯤꯅꯦꯕ꯫ ꯔꯍꯃꯠꯀꯤ, ꯑꯜꯂꯥꯍꯒꯤ ꯃꯥꯏꯀꯩꯗꯒꯤ ꯖꯣ ꯅꯣꯡꯒꯨꯝꯅ ꯑꯜꯂꯥꯍꯒꯤ ꯔꯍꯃꯠꯁꯤ ꯍꯩꯊꯔꯛꯄꯒꯤ ꯊꯥꯁꯤ ꯑꯍꯥꯟꯕ ꯀꯔꯝꯕ ꯊꯥ? ꯔꯕꯤꯎꯜ ꯑವ್ꯋꯜꯒꯤ ꯊꯥ꯫ ꯀꯔꯤ ꯃꯔꯝꯒꯤꯅꯣ ꯍꯥꯏꯕ ꯃꯇꯝꯗ, ꯃꯨꯍꯇꯔꯝ ꯕꯨꯖꯨꯔꯒꯣ ꯗꯣꯁꯇꯣ, ꯔꯕꯤꯎꯜ ꯑವ್ꯋꯜꯒꯤ ꯊꯥꯁꯤꯗꯅꯦꯕ ꯑꯩꯈꯣꯏꯒꯤ ꯅꯕꯤ ꯑꯂꯩꯍꯤ ꯁꯂꯥꯇꯨ ꯁꯂꯥꯝꯒꯤ ꯄꯩꯗꯥꯏꯁ ꯃꯨꯕꯥꯔꯛꯁꯤ꯫ ꯃꯍꯥꯛꯅꯦꯕ ꯑꯜꯂꯥꯍ ꯇꯥꯂꯥꯅ ꯊꯥꯔꯛꯈꯤꯕ ꯊꯥꯁꯤ꯫ "ꯋꯃꯥ ꯑꯔꯁꯜꯅꯥꯀ ꯏꯜꯂꯥ ꯔꯍꯃꯇꯜ ꯂꯤꯜ ꯑꯥꯂꯃꯤꯟ"꯫ ꯑꯜꯂꯥꯍ ꯇꯥꯂꯥꯅ ꯊꯥꯔꯛꯂꯤꯕꯁꯤ ꯗꯣꯅꯣ ꯖꯍꯥꯒꯤ, ꯗꯣꯅꯣ ꯑꯥꯂꯝꯒꯤ, ꯗꯨꯅꯤꯌꯥ ꯃꯁꯥ ꯑꯅꯤꯃꯛꯀꯤ ꯔꯍꯃꯠꯁꯤ ꯅꯕꯤ ꯑꯂꯩꯍꯤ ꯁꯂꯥꯇꯨ ꯁꯂꯥꯝꯅꯦꯅ ꯍꯥꯏꯕꯤꯔꯤꯃꯦꯕ꯫ ꯑꯗꯨ ꯑꯣꯏ ꯇꯥꯔꯒꯗꯤ ꯁꯤꯗꯒꯤꯁꯨ ꯍꯦꯟꯅ ꯆꯥꯎꯕ ꯔꯍꯃꯠꯀꯤ ꯊꯥ ꯀꯔꯝꯕ ꯊꯥꯅꯣ ꯍꯥꯏꯕ ꯃꯇꯝꯗ ꯂꯩꯐꯝ ꯊꯣꯛꯇꯦꯕ꯫ ꯑꯁꯨꯛ ꯌꯥꯝꯅ ꯆꯥꯎꯕ ꯔꯍꯃꯠ ꯅꯕꯤ ꯑꯂꯩꯍꯤ ꯁꯂꯥꯇꯨ ꯋꯁꯁꯂꯥꯝꯒꯤ ꯂꯥꯛꯄ ꯊꯥꯅꯦ꯫ ꯑꯗꯨꯒ ꯃꯊꯪꯒꯤ ꯊꯥꯁꯤꯗꯅ ꯀꯔꯝꯕ ꯊꯥꯅꯣ ꯍꯥꯏꯕ ꯃꯇꯝꯗ ꯍꯧꯖꯤꯛ ꯃꯥꯡꯗ ꯇꯥꯔꯒ ꯂꯩꯔꯤꯕ ꯊꯥꯁꯤ ꯀꯔꯝꯕ ꯊꯥ? ꯔꯝꯖꯥꯅꯨꯜ ꯃꯨꯕꯥꯔꯛꯀꯤ ꯊꯥ꯫ ꯃꯨꯍꯇꯔꯝ ꯕꯨꯖꯨꯔꯒꯣ ꯗꯣꯁꯇꯣ, ꯔꯝꯖꯥꯅꯨꯜ ꯃꯨꯕꯥꯔꯛꯀꯤ ꯊꯥ, ꯂꯥꯛꯏꯕ ꯊꯥꯁꯤ, ꯁꯤꯒꯤꯁꯤꯗꯁꯨ ꯔꯍꯃꯠꯀꯤ ꯅꯨꯖꯨꯜ ꯑꯣꯏꯕ ꯊꯥꯅꯦꯕ꯫ ꯔꯍꯃꯠꯀꯤ ꯅꯨꯖꯨꯜ ꯑꯣꯏꯕ ꯊꯥꯅꯦꯕ꯫ ꯁꯤꯗ ꯎꯂꯃꯥꯏ ꯀꯤꯔꯥꯝꯁꯤꯡꯁꯤꯅ ꯍꯥꯏꯕꯤꯔꯤꯕ ꯀꯔꯤꯅ? ꯈꯨꯗ ꯃꯧꯂꯥꯅꯥ ꯍꯖꯔꯠꯖꯤ ꯄꯤꯔ ꯁꯥꯍꯕꯀꯤ ꯋꯥꯐꯝꯒꯤ ꯃꯇꯨꯡ ꯏꯟꯅ, ꯖꯨꯜꯐꯨꯀꯥꯔ ꯅꯛꯁꯕꯟꯗꯤ ꯔꯍꯃꯠ ꯗꯥꯃꯠ ꯕꯔꯀꯥꯇꯨꯍꯨꯃꯨꯜ ꯑꯥꯂꯤꯌꯥ, ꯄꯥꯀꯤꯁꯇꯥꯟꯒꯤ, ꯃꯍꯥꯛꯅ ꯍꯥꯏꯔꯤꯕꯁꯤ, ꯑꯩꯈꯣꯏꯅ ꯅꯨꯃꯤꯠꯁꯤ ꯀꯗꯥꯏꯗꯒꯤ ꯊꯣꯛꯂꯛꯏ, ꯄꯨꯡ ꯀꯌꯥꯗꯅꯣ ꯊꯣꯛꯏꯕꯁꯤ ꯍꯥꯏꯕ ꯃꯇꯝꯗ ꯄꯨꯡ 6ꯀ ꯃꯤꯅꯠ 15, 20 ꯁꯤꯗ꯫ ꯑꯗꯨꯒ ꯅꯨꯃꯤꯠ ꯊꯣꯛꯄꯒꯤ ꯑꯦꯛ ꯁ꯭ꯋꯥꯏ ꯊꯣꯛꯂꯛꯄ ꯍꯧꯔꯤꯁꯤꯅ ꯄꯨꯡ ꯀꯌꯥꯗꯒꯤ? ꯄꯨꯡ 4:30 ꯑꯗꯨꯗꯒꯤꯅꯦꯕ ꯊꯣꯛꯂꯛꯄ ꯍꯧꯔꯤꯕꯁꯦ꯫ ꯑꯁꯨꯝ ꯇꯧꯗꯅ ꯔꯝꯖꯥꯅꯨꯜ ꯃꯨꯕꯥꯔꯛꯀꯤ ꯊꯥꯁꯤꯒꯤ ꯔꯍꯃꯠ, ꯑꯜꯂꯥꯍꯒꯤ ꯃꯥꯏꯀꯩꯗꯒꯤ ꯍꯩꯊꯔꯛꯄ ꯔꯍꯃꯠꯁꯦ, ꯁꯤꯒꯤꯁꯤ ꯀꯔꯝꯕ ꯅꯨꯃꯤꯠꯇꯒꯤ ꯍꯧꯏ ꯍꯥꯏꯕ ꯃꯇꯝꯗ, ꯑꯩꯈꯣꯏꯒꯤ ꯁꯕꯦ ꯕꯔꯥꯠꯀꯤ ꯑꯃꯁꯨꯡ ꯁꯥꯕꯥꯟꯒꯤ 15ꯅꯤ ꯄꯥꯟꯕ ꯑꯍꯤꯡꯗꯨꯗꯒꯤ ꯍꯧꯋꯦꯅ ꯍꯥꯏꯔꯤꯑꯕ꯫ ꯑꯗꯨꯅꯦꯕ ꯉꯁꯤꯒꯤ ꯅꯨꯃꯤꯠꯁꯦ꯫ ꯖꯨꯃꯥꯒꯤ ꯅꯨꯃꯤꯠꯁꯨ ꯑꯣꯏꯕ, ꯑꯗꯨꯒ ꯁꯥꯕꯥꯟꯒꯤ 15ꯅꯤ ꯄꯥꯟꯕ ꯅꯨꯃꯤꯠꯁꯨꯅꯦꯕ꯫ ꯑꯩꯈꯣꯏ ꯁꯅꯥꯗ ꯇꯝꯐꯥ ꯊꯤꯟꯕꯒ ꯆꯞ ꯃꯥꯟꯅꯩ ꯍꯥꯏꯕꯗꯣ, ꯁꯣꯅꯦ ꯄꯦ ꯁꯨꯍꯥꯒꯥ ꯀꯥꯟ ꯍꯥꯏꯔꯤꯗꯅ, ꯑꯗꯨꯒꯤꯗꯨꯅꯦ, ꯃꯣꯍꯇꯔꯝ ꯕꯨꯖꯨꯔꯒꯣ ꯗꯣꯁꯇꯣ꯫ ꯑꯗꯣ ꯔꯍꯃꯠꯁꯤ ꯃꯈꯜ ꯑꯅꯤ ꯁꯨꯏꯌꯦꯕ꯫ ꯔꯍꯃꯠ ꯑꯜꯂꯥꯍꯒꯤ ꯃꯥꯏꯀꯩꯗꯒꯤ ꯊꯥꯊꯔꯛꯄ ꯍꯥꯏꯔꯤꯁꯤꯗ ꯃꯐꯝ ꯑꯅꯤ ꯁꯨꯏꯌꯦꯕ, ꯃꯈꯜ ꯑꯅꯤ꯫ ꯅꯣꯡꯁꯤ ꯆꯨꯊꯔꯛꯄ ꯃꯇꯝꯗ ꯈꯔ ꯈꯖꯤꯛ ꯆꯨꯊꯔꯛꯄ ꯑꯃ, ꯅꯣꯡꯁꯤ ꯆꯨꯊꯔꯛꯄꯁꯤꯗ ꯈꯔ ꯈꯖꯤꯛ ꯆꯨꯊꯔꯛꯄ꯫ ꯑꯗꯨꯒ ꯅꯣꯡ ꯑꯃꯅ ꯆꯨꯊꯔꯛꯏꯁꯤꯅ ꯀꯔꯝꯕ ꯅꯣꯡꯅꯣ ꯍꯥꯏ ꯀꯥꯟꯗ, ꯌꯥꯝꯅ ꯀꯟꯅ ꯆꯨꯊꯔꯛꯄ ꯅꯣꯡ꯫ ꯌꯥꯝꯅ ꯀꯟꯅ ꯆꯨꯊꯔꯛꯄ ꯅꯣꯡꯁꯤꯗꯤ ꯄꯣꯠꯁꯛ ꯈꯨꯗꯤꯡꯃꯛ, ꯖꯣ ꯖꯃꯤꯟꯗ ꯂꯩꯔꯤꯕ ꯄꯣꯠꯁꯛ ꯈꯨꯗꯤꯡꯃꯛ ꯑꯁꯤ ꯆꯣꯠꯇꯅꯉꯥꯏ ꯂꯩꯇꯦꯕ ꯑꯃ ꯐꯥꯎꯕ꯫ ꯑꯗꯨꯒ ꯈꯤꯇꯪꯈꯛ ꯆꯨꯊꯔꯛꯄꯁꯤꯅ ꯆꯣꯠꯍꯧꯗꯕꯁꯨ ꯃꯌꯥꯝ ꯑꯃ ꯌꯥꯎꯋꯦꯕ꯫ ꯑꯗꯣ ꯑꯜꯂꯥꯍꯒꯤ ꯃꯥꯏꯀꯩꯗꯒꯤ ꯍꯩꯊꯔꯛꯄ ꯔꯍꯃꯠꯁꯤꯒꯤ ꯑꯍꯤꯡꯁꯤꯗ, ꯖꯣ ꯑꯩꯅ ꯑꯍꯥꯟꯕ ꯍꯗꯤꯁ ꯁꯣꯟꯈ꯭ꯔꯤꯁꯤꯒꯤ ꯃꯇꯨꯡ ꯏꯟꯅ, ꯖꯣ ꯑꯜꯂꯥꯍ ꯇꯥꯂꯥꯁꯤ ꯀꯔꯥꯏꯗ? ꯑꯁꯃꯥꯅꯤ ꯗꯨꯅꯤꯌꯥꯁꯤꯗ, ꯑꯍꯥꯟꯕ ꯑꯁꯃꯥꯟ ꯎꯔꯤꯕ ꯑꯁꯃꯥꯟꯁꯤꯗ ꯅꯨꯖꯨꯜ ꯑꯣꯏꯔꯛꯑꯦꯕ, ꯑꯜꯂꯥꯍꯁꯤ ꯀꯨꯝꯊꯔꯛꯑꯦꯕ꯫ ꯑꯗꯨꯒꯅꯦꯕ ꯑꯦꯂꯥꯟ ꯇꯧꯍꯜꯂꯤꯁꯤ, "ꯀꯅꯥ ꯂꯩꯕꯅꯣ ꯑꯩꯉꯣꯟꯗꯒꯤ ꯃꯒꯐꯤꯔꯠ ꯇꯧꯅꯤꯡꯕ ꯃꯤ? ꯍꯥꯏꯖꯔꯣ, ꯅꯤꯖꯔꯛꯑꯣ, ꯑꯩꯉꯣꯟꯗꯒꯤ ꯍꯥꯏꯖꯔꯛꯑꯣ, ꯑꯩꯅ ꯃꯈꯣꯏꯁꯤꯡꯁꯦ ꯂꯣꯏꯅꯃꯛ ꯃꯒꯐꯤꯔꯠ ꯇꯧꯕꯤꯔꯒꯦ꯫ ꯑꯩꯉꯣꯟꯗꯒꯤ ꯔꯤꯖꯛ ꯄꯥꯝꯃꯤꯕ, ꯑꯩꯉꯣꯟꯗꯒꯤ ꯃꯈꯣꯏ ꯃꯥꯜ ꯗꯧꯂꯠ ꯄꯥꯝꯃꯤꯕ, ꯔꯍꯃꯠ ꯕꯔꯀꯠ ꯄꯥꯝꯃꯤꯕ ꯄꯣꯠꯁꯛ ꯈꯨꯗꯤꯡꯃꯛ ꯑꯗꯣ ꯑꯩꯉꯣꯟꯗꯒꯤ ꯍꯥꯏꯖꯔꯛꯑꯣ, ꯑꯩ ꯇꯁꯦꯡꯅꯃꯛꯀꯤ ꯑꯣꯏꯅ ꯄꯤꯔꯒꯦꯅ"꯫ ꯁꯤ ꯑꯍꯥꯟꯕ ꯑꯩꯈꯣꯏꯒꯤ ꯑꯁꯃꯥꯅꯤ ꯗꯨꯅꯤꯌꯥꯁꯤꯗ ꯅꯨꯖꯨꯜ ꯑꯣꯏꯔꯛꯑꯒ ꯑꯔꯁꯦ ꯏꯂꯥꯍꯤꯗꯒꯤ, ꯖꯣ ꯑꯔꯁꯀꯤ ꯃꯊꯛꯇꯒꯤ ꯂꯩꯔꯝꯕ ꯑꯗꯨꯒꯨꯝꯂꯕ ꯖꯥꯠ ꯑꯗꯨ ꯀꯨꯝꯊꯔꯛꯑꯦ꯫ ꯑꯁꯃꯥꯅꯤ ꯗꯨꯅꯤꯌꯥꯁꯤꯗ ꯀꯨꯝꯊꯔꯛꯑꯒ ꯑꯦꯂꯥꯟ ꯇꯧꯔꯤꯃꯦꯕ ꯑꯍꯤꯡ ꯆꯨꯞꯄꯁꯤ, ꯃꯣꯍꯇꯔꯝ ꯕꯨꯖꯨꯔꯒꯣ ꯗꯣꯁꯇꯣ꯫ ꯀꯅꯥꯒꯨꯝꯕ ꯃꯤꯑꯣꯏ ꯑꯃ, ꯖꯣ ꯐꯀꯤꯔ, ꯂꯥꯏꯔꯕ, ꯃꯣꯍꯇꯥꯖ ꯑꯣꯏꯔꯕ ꯃꯤꯁꯛ ꯑꯃꯅ ꯑꯦꯂꯥꯟ ꯇꯧꯋꯦꯕ, "ꯀꯅꯥ ꯄꯨꯛꯆꯦꯜ ꯆꯥꯎꯕ ꯀꯅꯥ ꯂꯩꯕꯒꯦ ꯑꯩꯉꯣꯟꯗ ꯑꯩꯒꯤ ꯗꯔꯀꯥꯔ ꯑꯣꯏꯕꯁꯤ ꯄꯨꯔꯥ ꯇꯧꯕꯤꯕ ꯉꯝꯕ, ꯑꯩꯒꯤ ꯗꯔꯀꯥꯔ ꯑꯣꯏꯕꯁꯤꯕꯨ ꯃꯇꯦꯡ ꯇꯧꯕꯤꯕ ꯉꯝꯕ ꯀꯅꯥ ꯂꯩꯕꯒꯦ? ꯄꯨꯛꯆꯦꯜ ꯆꯥꯎꯕ ꯄꯤꯌꯨ, ꯑꯩꯉꯣꯟꯗ ꯄꯤꯕꯤꯌꯨ, ꯆꯥꯅꯤꯡꯉꯥꯏꯒꯤ ꯑꯣꯏꯒꯦꯔꯥ, ꯊꯛꯅꯤꯡꯉꯥꯏꯒꯤ ꯑꯣꯏꯒꯦꯔꯥ, ꯁꯅꯥ ꯑꯣꯏꯒꯦꯔꯥ, ꯂꯨꯄꯥ ꯑꯣꯏꯒꯦꯔꯥ, ꯄꯩꯁꯥ ꯑꯣꯏꯒꯦꯔꯥ, ꯖꯣ ꯄꯤꯅꯤꯡꯕꯗꯣ ꯑꯩꯉꯣꯟꯗ ꯀꯅꯥ ꯂꯩꯕꯅꯣ ꯄꯤꯌꯨ" ꯁꯤꯅꯦꯕ ꯑꯦꯂꯥꯟ ꯇꯧꯔꯤꯁꯦ꯫ ꯈꯨꯡꯒꯪ ꯃꯁꯥ ꯄꯨꯝꯅꯃꯛꯁꯤꯗ ꯄꯤꯅꯤꯡꯕ ꯈꯔꯅ ꯂꯨꯄꯥ ꯄꯤꯔꯛꯀꯅꯤ, ꯂꯨꯄꯥ 5ꯁꯨ ꯄꯤꯔꯛꯀꯅꯤ, 10ꯁꯨ ꯄꯤꯔꯛꯀꯅꯤ, ꯄꯤꯅꯤꯡꯗꯕ ꯈꯔꯅ, ꯅꯨꯡꯁꯤꯗꯕ ꯈꯔꯅ ꯇꯥꯟꯊꯣꯔꯛꯀꯅꯤ꯫ ꯀꯅꯥ ꯂꯩꯕꯅꯣ ꯄꯨꯛꯆꯦꯜ ꯆꯥꯎꯕ? ꯁꯤꯗꯗꯤ ꯃꯣꯍꯇꯔꯝ ꯕꯨꯖꯨꯔꯒ ꯗꯣꯁꯇꯣ, ꯑꯗꯨꯒꯨꯝꯂꯕ ꯄꯨꯔꯤ ꯗꯨꯅꯤꯌꯥꯒꯤ ꯄꯨꯛꯆꯦꯜ ꯆꯥꯎꯕ ꯃꯌꯥꯝꯁꯤꯡꯁꯤꯒꯤ ꯈ꯭ꯋꯥꯏꯗꯒꯤ ꯄꯨꯛꯆꯦꯜ ꯆꯥꯎꯔꯕ, ꯈ꯭ꯋꯥꯏꯗꯒꯤ ꯁꯈꯤ ꯑꯣꯏꯔꯕ, ꯈ꯭ꯋꯥꯏꯗꯒꯤ ꯑꯗꯨꯒꯨꯝꯂꯕ ꯄꯤꯊꯣꯛꯄꯗ ꯌꯥꯝꯅ ꯀꯜꯂꯕ ꯃꯄꯨꯗꯨ ꯑꯁꯃꯥꯟꯒꯤ ꯗꯨꯅꯤꯌꯥꯁꯤꯗ, ꯑꯁꯃꯥꯅꯤ ꯗꯨꯅꯤꯌꯥꯁꯤꯗ ꯀꯨꯝꯊꯔꯛꯑꯒ ꯍꯥꯏꯔꯤꯃꯦꯕ, "ꯀꯅꯥ ꯂꯩꯕꯅꯣ ꯑꯩꯉꯣꯟꯗꯒꯤ ꯍꯩꯅꯤꯡꯕ, ꯑꯩꯉꯣꯟꯗꯒꯤ ꯂꯧꯅꯤꯡꯕ, ꯑꯩꯉꯣꯟꯗꯒꯤ ꯅꯤꯅꯤꯡꯕ? ꯑꯩ ꯄꯤꯔꯒꯦ, ꯅꯤꯔꯣ ꯍꯥꯏꯔꯣ" ꯍꯥꯏꯔꯤꯃꯦꯕ꯫ ꯈꯦꯠꯅꯕꯁꯤꯕꯨ ꯌꯦꯡꯉꯣ꯫ "ꯀꯅꯥ ꯂꯩꯕꯅꯣ ꯑꯩꯉꯣꯟꯗꯒꯤ ꯍꯩꯅꯤꯡꯕ, ꯅꯤꯅꯤꯡꯕ? ꯍꯥꯏꯔꯣ, ꯑꯩ ꯄꯤꯔꯒꯦ꯫ ꯑꯩꯉꯣꯟꯗꯒꯤ ꯄꯔꯤꯁꯥꯅꯤ ꯍꯥꯏꯕꯤꯔꯣ, ꯅꯈꯣꯏꯒꯤ ꯑꯋꯥꯕꯁꯤꯡꯗꯨ ꯑꯩ ꯁꯣꯏꯗꯅꯃꯛꯀꯤ ꯅꯈꯣꯏꯒꯤ ꯑꯋꯥꯕꯗꯣ ꯀꯟꯕꯤꯔꯒꯦ, ꯅꯈꯣꯏꯒꯤ ꯑꯋꯥꯕꯗꯣ ꯀꯣꯛꯊꯣꯛꯄꯤꯔꯒꯦ, ꯑꯩꯉꯣꯟꯗꯒꯤ ꯍꯥꯏꯔꯣ" ꯁꯤꯅꯦꯕ ꯍꯥꯏꯔꯤꯁꯦ꯫ ꯌꯦꯡꯉꯣ꯫ ꯑꯗꯨ ꯑꯣꯏ ꯇꯥꯔꯒꯗꯤ ꯁꯤꯒꯤ ꯃꯇꯝꯁꯤꯗꯁꯨ ꯀꯅꯥꯒꯨꯝꯕ ꯃꯤꯑꯣꯏ ꯑꯃ ꯖꯣ ꯃꯍꯔꯨꯃꯨꯜ ꯀꯤꯁꯃꯠ, ꯃꯍꯔꯨꯃꯨꯜ ꯀꯤꯁꯃꯠ, ꯖꯣ ꯃꯥꯒꯤ ꯂꯥꯏꯕꯛ ꯊꯤꯔꯕ ꯃꯤꯑꯣꯏ, ꯀꯔꯝꯕ ꯃꯤꯑꯣꯏꯅꯣꯕ ꯁꯤꯒꯤ ꯅꯨꯃꯤꯠꯁꯤꯗꯁꯨ ꯑꯃꯨꯛꯀ ꯃꯍꯔꯨꯝ ꯑꯣꯏꯒꯗꯧꯔꯤꯕꯁꯦ? ꯍꯥꯏꯕꯗꯤ ꯅꯣꯡꯁꯤ ꯌꯥꯝꯅ ꯀꯟꯅ ꯆꯨꯊꯔꯛꯑꯒ ꯑꯗꯨꯗ ꯆꯣꯠꯍꯧꯗꯕꯤꯗ ꯂꯩꯍꯧꯔꯤꯕꯁꯦ ꯑꯉꯛꯄ ꯃꯤꯁꯛꯅꯤ ꯍꯥꯏꯕꯗꯨꯅꯦꯕ ꯍꯥꯏꯅꯤꯡꯉꯤꯕꯁꯦ꯫ ꯂꯣꯏꯅꯃꯛꯁꯨ ꯑꯜꯂꯥꯍꯅ ꯆꯨꯊꯔꯛꯏꯕ, ꯊꯥꯊꯔꯛꯏꯕ ꯅꯣꯡꯁꯦ ꯑꯗꯨꯛꯀꯤ ꯃꯇꯤꯛ ꯀꯟꯅ ꯆꯨꯊꯔꯛꯄꯒꯤ ꯆꯥꯡꯁꯤ ꯖꯃꯤꯟꯁꯤꯗ ꯂꯩꯔꯤꯕ ꯄꯣꯠꯁꯛ ꯈꯨꯗꯤꯡꯃꯛꯁꯦ ꯂꯣꯏꯅꯃꯛ ꯆꯣꯠꯍꯜꯂꯦ ꯍꯥꯏꯕꯗꯨꯅꯦꯕ꯫ ꯑꯜꯂꯥꯍꯅ ꯊꯥꯊꯔꯛꯏꯕ ꯔꯍꯃꯠꯁꯤ ꯀꯌꯥꯃꯇꯤꯛ ꯌꯥꯝꯅ ꯊꯥꯊꯔꯛꯑꯦ ꯍꯥꯏꯕ ꯃꯇꯝꯗ ꯖꯃꯤꯟꯗ ꯂꯩꯔꯤꯕ ꯏꯟꯁꯥꯟ ꯄꯨꯝꯅꯃꯛꯀꯤ ꯃꯊꯛꯇ ꯂꯣꯏꯅꯃꯛ ꯑꯗꯨꯒꯤ ꯔꯍꯃꯠꯇꯨ ꯑꯜꯂꯥꯍ ꯇꯥꯂꯥꯅ ꯃꯈꯣꯏ ꯂꯣꯏꯅꯃꯛꯇ ꯆꯪꯍꯜꯂꯦ ꯍꯥꯏꯕꯗꯨꯅꯦꯕ꯫ ꯁꯤꯗ ꯃꯤꯑꯣꯏ ꯈꯔ ꯈꯛꯇꯅꯦꯕ ꯂꯦꯝꯍꯧꯒꯗꯧꯔꯤꯕꯁꯦ꯫ ꯃꯤꯑꯣꯏ ꯈꯔꯈꯛ꯫ ꯖꯣ ꯎꯂꯃꯥꯏ ꯀꯦꯔꯥꯝꯁꯤꯡꯁꯤꯅ ꯃꯈꯟ ꯃꯈꯟꯒꯤ ꯃꯤꯑꯣꯏꯁꯤꯡ ꯍꯥꯏꯕꯤꯔꯤꯑꯕ꯫ ꯃꯨꯁ꯭ꯔꯤꯛ, ꯖꯣ ꯁꯤꯔꯛ ꯇꯧꯔꯤꯕ ꯃꯤꯑꯣꯏꯁꯤꯡ, ꯖꯣ ꯖꯨ ꯊꯛꯄꯒꯤ ꯑꯥꯗꯤ ꯑꯣꯏꯔꯤꯕ ꯃꯤꯑꯣꯏꯁꯤꯡ, ꯃꯃꯥ ꯃꯄꯥꯒꯤ ꯅꯥꯐꯔꯃꯥꯅꯤ ꯑꯣꯏꯔꯤꯕ ꯃꯤꯑꯣꯏꯁꯤꯡ, ꯇꯀꯕꯨꯔ ꯇꯧꯔꯤꯕ ꯃꯤꯑꯣꯏꯁꯤꯡ, ꯃꯔꯤ ꯃꯇꯥꯒ ꯊꯨꯒꯥꯏꯅꯔꯤꯕ ꯃꯤꯑꯣꯏꯁꯤꯡ, ꯊꯃꯣꯏ ꯃꯅꯨꯡꯗ ꯀꯤꯅꯥ, ꯕꯨꯛꯁ, ꯑꯗꯥꯋꯠ, ꯍꯁꯠ ꯊꯝꯃꯤꯕ ꯃꯤꯑꯣꯏꯁꯤꯡ, ꯐꯠꯇꯕ ꯊꯝꯃꯤꯕ ꯃꯤꯑꯣꯏꯁꯤꯡ, ꯐꯠꯇꯕ ꯈꯜꯂꯤꯕ ꯑꯗꯨꯒꯨꯝꯂꯕ ꯃꯤꯑꯣꯏꯁꯤꯡ, ꯃꯤꯑꯣꯏ ꯈꯔ, ꯁꯤꯒꯤꯗ ꯖꯤꯅꯥ ꯌꯥꯝꯅ ꯇꯧꯕ ꯃꯤꯑꯣꯏꯁꯤꯡꯗꯨꯁꯨ ꯍꯥꯏꯕꯤꯔꯤ, ꯇꯣꯉꯥꯟ ꯇꯣꯉꯥꯟꯕ ꯃꯤꯑꯣꯏ ꯈꯔ ꯍꯥꯏꯕꯤꯔꯤꯕ꯫ ꯁꯤꯒꯤ ꯃꯅꯨꯡꯁꯤꯡꯁꯤꯗꯩꯅꯤ ꯃꯣꯍꯇꯔꯝ ꯕꯨꯖꯨꯔꯒ ꯗꯣꯁꯇꯣ, ꯁꯤꯒꯤ ꯂꯤꯁꯁꯤꯅꯦꯕ꯫ ꯁꯤꯒꯤ ꯂꯤꯁꯁꯦ ꯍꯗꯤꯁ ꯄꯥꯛꯇ ꯅꯕꯤ ꯑꯂꯩꯍꯤ ꯁꯂꯥꯇꯨ ꯋꯁꯁꯂꯥꯝꯅ ꯍꯥꯏꯗꯣꯛꯑꯝꯃꯕꯅꯦꯕ꯫ ꯁꯤꯒꯤ ꯂꯤꯁꯁꯤꯗ ꯌꯥꯎꯔꯤꯕ ꯃꯤꯁꯛꯇꯨ ꯈꯛꯇꯅꯤ ꯃꯦꯍꯔꯨꯝ ꯑꯣꯏꯒꯗꯧꯔꯤꯕ꯫ ꯃꯈꯣꯏꯁꯤꯡꯁꯦ ꯑꯜꯂꯥꯍꯒꯤ ꯔꯍꯃꯠꯇꯣ ꯃꯈꯣꯏꯁꯤꯡꯁꯤ ꯆꯜꯂꯔꯣꯏꯗꯕꯅꯤ꯫ ꯑꯗꯨꯒꯨꯝꯂꯕ ꯑꯜꯂꯥꯍꯅ ꯀꯣꯛꯊꯣꯛꯄꯤꯕꯒꯤ ꯅꯨꯃꯤꯠꯇꯣ, ꯃꯇꯝ ꯀꯥꯎꯊꯣꯛꯄꯤꯕꯒꯤ ꯄꯣꯠꯁꯛꯇꯣ ꯃꯈꯣꯏꯗ ꯁꯨꯛꯂꯩ ꯂꯩꯔꯔꯣꯏꯗꯕꯅꯤ ꯍꯥꯏꯅ ꯁꯤꯒꯤ ꯂꯤꯁꯁꯤ ꯄꯤꯔꯝꯃꯤꯃꯦꯕ꯫ ꯑꯗꯨ ꯑꯣꯏ ꯇꯥꯔꯒꯗꯤ ꯏꯁꯥꯅ ꯈꯪꯅ ꯌꯦꯡꯕ ꯇꯥꯔꯦꯕ, ꯑꯩꯁꯦ ꯁꯤꯒꯤ ꯂꯤꯁꯁꯤꯒꯤ ꯃꯅꯨꯡꯗ ꯆꯟꯕ꯭ꯔꯥ ꯑꯃꯁꯨꯡ ꯆꯟꯗꯕ꯭ꯔꯥ ꯍꯥꯏꯕꯁꯤꯡꯗꯨ꯫ ꯀꯔꯤꯒꯨꯝꯕ ꯆꯟꯂꯦꯅꯦ, ꯑꯗꯨ ꯑꯣꯏ ꯇꯥꯔꯒꯗꯤ ꯑꯩꯈꯣꯏꯅ ꯁꯤꯒꯤ ꯂꯥꯛꯏꯕ ꯑꯍꯤꯡꯁꯤꯗ ꯁꯨꯛꯁꯣꯏ ꯁꯣꯏꯗꯅꯃꯛꯀꯤ ꯊꯃꯣꯏ ꯁꯦꯡꯅ ꯇꯧꯕꯥ ꯇꯤꯂꯥ ꯇꯧꯍꯧꯕ, ꯑꯗꯨꯒ ꯑꯜꯂꯥꯍꯗꯒꯤ ꯀꯥꯎꯊꯣꯛꯍꯧꯕ, ꯑꯗꯨꯒ ꯑꯩꯈꯣꯏ ꯄꯨꯝꯅꯃꯛꯄꯨꯁꯨ ꯑꯜꯂꯥꯍꯅ ꯊꯥꯔꯛꯂꯤꯕ ꯔꯍꯃꯠ ꯕꯔꯀꯠꯇꯣ ꯑꯗꯨꯒꯤ ꯃꯅꯨꯡꯗ ꯑꯩꯈꯣꯏꯁꯨ ꯁꯥꯃꯤꯜ ꯑꯣꯏꯍꯜꯍꯧꯕ ꯍꯥꯏꯕꯁꯤꯅꯦ, ꯃꯣꯍꯇꯔꯝ ꯕꯨꯖꯨꯔꯒꯣ ꯗꯣꯁꯇꯣ꯫ ꯍꯧꯖꯤꯛꯀꯤ ꯂꯩꯔꯤꯕ ꯃꯤꯑꯣꯏ ꯈꯔꯁꯤꯡꯗꯨ ꯑꯗꯨꯅꯤ꯫ ꯑꯗꯨꯒꯤ ꯑꯇꯣꯞꯄꯗ ꯂꯣꯏꯅꯃꯛ ꯑꯜꯂꯥꯍ ꯇꯥꯂꯥꯅ ꯀꯥꯎꯊꯣꯛꯄꯤꯔꯕꯅꯦ꯫ ꯑꯗꯨꯅꯅꯤ ꯀꯔꯤꯅ ꯖꯣ ꯍꯗꯤꯁ ꯄꯥꯛꯇ ꯂꯥꯛꯏꯕꯁꯤ, ꯅꯕꯤ ꯑꯂꯩꯍꯤ ꯁꯂꯥꯇꯨ ꯁꯂꯥꯝꯒꯤ ꯁꯅꯥ ꯌꯥꯊꯪꯒꯤ ꯃꯇꯨꯡ ꯏꯟꯅ ꯍꯗꯤꯁꯁꯤꯒꯤ ꯃꯐꯝꯗ ꯁꯤꯒꯤ ꯅꯨꯃꯤꯠꯁꯤꯗ ꯍꯖꯔꯠ ꯖꯤꯕ꯭ꯔꯥꯏꯜ ꯂꯥꯛꯑꯒ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯃꯅꯥꯛꯇ ꯂꯥꯛꯑꯕ ꯃꯇꯨꯡꯁꯤꯗ ꯍꯥꯏꯌꯦꯕ, "ꯌꯥ ꯔꯁꯨꯜ ꯑꯜꯂꯥꯍ, ꯑꯦ ꯅꯕꯤ ꯑꯜꯂꯥꯍ, ꯅꯍꯥꯛꯀꯤ ꯀꯣꯛꯇꯨ ꯑꯁꯃꯥꯟꯒꯤ ꯃꯊꯛꯇ ꯑꯦꯡꯈꯠꯂꯣ, ꯊꯥꯡꯒꯠꯂꯣꯅ"꯫ ꯑꯦꯡꯈꯠꯂꯦ꯫ ꯑꯦꯡꯈꯠꯄ ꯃꯇꯝꯗ ꯖꯟꯅꯠꯀꯤ ꯊꯣꯡ ꯅꯤꯄꯥꯟꯃꯛꯁꯤ ꯄꯨꯂꯞꯅ ꯍꯥꯡꯉꯒꯅꯦꯕ ꯂꯩꯔꯝꯃꯤꯁꯤ꯫ ꯊꯣꯡ ꯈꯨꯗꯤꯡꯃꯛꯇ ꯐꯔꯤꯁꯇꯥ ꯑꯃꯃꯝ ꯂꯣꯏꯅꯃꯛ ꯂꯦꯞꯄꯒ ꯑꯦꯂꯥꯟ ꯇꯧꯔꯝꯃꯦꯕ꯫ ꯀꯔꯤꯅ ꯑꯗꯨꯒꯨꯝꯂꯕ ꯖꯣ ꯁꯤꯒꯤ ꯑꯍꯤꯡꯁꯤꯗ ꯑꯃꯜ ꯏꯕꯥꯗꯠꯇ ꯂꯦꯜꯂꯤꯕ ꯀꯥꯡꯕꯨꯁꯤꯡꯗꯣ ꯂꯣꯏꯅꯃꯛꯀꯤ ꯈꯨꯁꯈꯕꯔꯤ, ꯍꯔꯥꯎ ꯄꯥꯎꯖꯦꯜꯅꯤ, ꯃꯈꯣꯏꯒꯤ ꯂꯣꯏꯅꯃꯛ ꯑꯜꯂꯥꯍꯒꯤ ꯃꯥꯏꯀꯩꯗꯒꯤ ꯃꯒꯐꯤꯔꯠꯅꯤ, ꯑꯜꯂꯥꯍꯒꯤ ꯃꯥꯏꯀꯩꯗꯒꯤ ꯔꯍꯃꯠꯅꯤ ꯍꯥꯏꯕꯁꯦ ꯊꯣꯡ ꯈꯨꯗꯤꯡꯃꯛꯇꯒꯤ ꯂꯦꯞꯄꯒ ꯑꯦꯂꯥꯟ ꯇꯧꯔꯒ ꯂꯩꯔꯝꯃꯦꯕ꯫ ꯑꯗꯨꯒꯤ ꯃꯇꯨꯡ ꯑꯗꯨꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯗꯤꯁꯇꯨ ꯇꯦꯟꯖꯜꯂꯕꯅꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯪꯉꯦꯕ, "ꯑꯦ ꯖꯤꯕ꯭ꯔꯥꯏꯜ, ꯁꯤꯒꯤ ꯃꯇꯝꯁꯤ ꯀꯔꯝ ꯀꯥꯟ ꯐꯥꯎꯕ ꯂꯩꯒꯗꯧꯔꯤꯕꯅꯣꯅ?" ꯁꯨꯕꯥ ꯁꯥꯗꯤꯛ ꯐꯥꯎꯕ ꯂꯩꯒꯅꯤ ꯁꯤꯅꯦꯕ ꯍꯥꯏꯔꯤꯁꯦ꯫ ꯑꯗꯨꯒꯤ ꯃꯇꯨꯡ ꯑꯗꯨꯗ ꯑꯃꯨꯛꯀ ꯍꯖꯔꯠ ꯖꯤꯕ꯭ꯔꯥꯏꯜꯅ ꯍꯥꯏꯌꯦꯕ, "ꯑꯦ ꯅꯕꯤ ꯑꯜꯂꯥꯍ, ꯁꯤꯒꯤ ꯃꯇꯝ ꯑꯁꯦ ꯁꯨꯕꯥ ꯁꯥꯗꯤꯛ ꯐꯥꯎꯕ ꯂꯩꯒꯅꯤ, ꯑꯃꯁꯨꯡ ꯖꯣ ꯕꯅꯤ ꯀꯤꯂꯥꯕꯇ ꯂꯩꯔꯤꯕ ꯍꯥꯃꯦꯡꯁꯤꯡꯗꯨ, ꯕꯅꯨ ꯀꯜꯕꯗ ꯂꯩꯔꯤꯕ ꯍꯥꯃꯦꯡꯁꯤꯡ, ꯑꯗꯨꯒꯤ ꯍꯥꯃꯦꯡꯁꯤꯡꯗꯨꯒꯤ ꯃꯇꯨꯗꯨꯒ ꯆꯞ ꯃꯥꯟꯅꯕ ꯑꯜꯂꯥꯍ ꯇꯥꯂꯥꯅ ꯏꯟꯁꯥꯟ ꯃꯤꯑꯣꯏꯕꯁꯤꯡꯁꯦ ꯂꯣꯏꯅꯃꯛ ꯃꯒꯐꯤꯔꯠ ꯇꯧꯕꯤꯒꯅꯤ, ꯂꯣꯏꯅꯃꯛ ꯅꯖꯥꯠ ꯄꯤꯕꯤꯒꯅꯤ, ꯑꯗꯨꯒꯨꯝꯂꯕ ꯒꯨꯅꯥꯍꯒꯥꯔꯁꯤꯡꯗꯨ꯫ ꯁꯤꯒꯤꯁꯤꯗ ꯃꯨꯐꯁꯤꯔꯤꯟ ꯍꯗꯤꯁꯀꯤ ꯇꯐꯁꯤꯔꯒꯤ ꯃꯇꯨꯡ ꯏꯟꯅ ꯕꯅꯤ ꯀꯤꯂꯥꯕꯇ ꯂꯩꯔꯤꯕ ꯍꯥꯃꯦꯡꯁꯤꯡꯁꯦ ꯑꯗꯨꯛꯀꯤ ꯃꯇꯤꯛ ꯌꯥꯝꯃꯤ꯫ ꯄꯨꯔꯤ ꯖꯣ ꯑꯩꯈꯣꯏꯒꯤ ꯑꯔꯕ ꯃꯁꯥ ꯄꯨꯝꯅꯃꯛꯁꯤꯗ ꯂꯩꯔꯤꯕ ꯍꯧꯖꯤꯛꯀꯤ ꯑꯩꯈꯣꯏꯒꯤ ꯀꯕꯤꯂꯥꯁꯦ, ꯁꯤꯗꯅ ꯍꯦꯟꯅ ꯍꯥꯃꯦꯡ ꯌꯥꯝꯅ ꯂꯩꯌꯦꯅ ꯍꯥꯏꯔꯤꯕ꯫ ꯍꯥꯃꯦꯡꯁꯤ 50,000ꯒꯤ ꯃꯈꯥꯗ ꯍꯥꯃꯦꯡ ꯑꯃ ꯐꯥꯎꯕ ꯂꯩꯇꯦꯌꯦ, 50,000ꯒꯤ ꯃꯊꯛꯇꯅꯤ꯫ ꯑꯗꯨ ꯑꯣꯏ ꯇꯥꯔꯒꯗꯤ ꯃꯣꯍꯇꯔꯝ ꯕꯨꯖꯨꯔꯒ ꯗꯣꯁꯇꯣ, ꯍꯥꯃꯦꯡ ꯑꯃꯈꯛꯀꯤ ꯃꯇꯨ ꯈꯔꯈꯛꯇꯪ, ꯃꯇꯨ ꯑꯃꯈꯛꯇꯪ ꯑꯩꯈꯣꯏ ꯊꯤꯔꯒ ꯃꯁꯤꯡ ꯊꯤꯕ ꯃꯇꯝꯗꯐꯥꯎ ꯑꯩꯈꯣꯏ ꯉꯝꯃꯣꯏꯕ꯫ ꯍꯥꯃꯦꯡ 50,000ꯗ ꯄꯥꯜꯂꯤꯕ ꯃꯇꯨꯗꯨꯒ ꯆꯞ ꯃꯥꯟꯅꯕ ꯑꯜꯂꯥꯍ ꯇꯥꯂꯥꯅ ꯀꯣꯛꯊꯣꯛꯄꯤꯒꯅꯤ ꯍꯥꯏꯔꯤꯃꯦꯕ꯫ ꯑꯗꯨ ꯁꯤꯒꯤ ꯑꯍꯤꯡꯁꯤꯅꯦ꯫ ꯔꯝꯖꯥꯟꯒꯤ ꯊꯥꯁꯤꯒꯤ ꯔꯍꯃꯠꯀꯤ ꯍꯧꯒꯗꯧꯔꯤꯁꯦ, ꯃꯣꯍꯇꯔꯝ ꯕꯨꯖꯨꯔꯒ ꯗꯣꯁꯇꯣ, ꯁꯤꯒꯤ ꯁꯕꯦ ꯕꯔꯥꯠꯀꯤ ꯑꯗꯨꯒꯨꯝꯂꯕ ꯁꯥꯕꯥꯟꯒꯤ 15ꯅꯤ ꯄꯥꯟꯕ ꯅꯨꯃꯤꯠꯁꯤꯗꯒꯤꯅꯦꯕ꯫ ꯁꯤꯗ ꯈꯥꯁ ꯑꯣꯏꯕ ꯋꯥꯔꯤ ꯑꯃꯒ, ꯖꯣ ꯀꯨꯔꯥꯟꯒꯤ ꯃꯅꯨꯡꯗꯗꯤ ꯑꯩꯅ ꯁꯣꯜꯂꯒ ꯇꯥꯍꯟꯕꯤꯈ꯭ꯔꯦ, ꯖꯣ ꯀꯨꯔꯥꯟꯒꯤ ꯖꯣ ꯑꯥꯌꯥꯠ ꯅꯥꯖꯤꯜ ꯇꯧꯔꯛꯏꯕꯗꯨ꯫ ꯍꯥꯃꯤꯝ ꯋꯜ ꯀꯤꯇꯥꯕꯤꯜ ꯃꯨꯕꯤꯟ ꯏꯟꯅ ꯑꯟꯖꯜꯅꯥꯍꯨ ꯐꯤ ꯂꯩꯂꯇꯤꯝ ꯃꯨꯕꯥꯔꯀꯥ꯫ ꯁꯤꯒꯤ ꯑꯥꯌꯥꯠꯁꯤꯅꯦꯕ꯫ ꯁꯤꯒꯤ ꯂꯩꯂꯇꯨꯜ ꯕꯔꯥꯠꯁꯤꯒꯤ, ꯖꯣ ꯁꯕꯦ ꯕꯔꯥꯠꯀꯤ ꯑꯍꯤꯡꯁꯤꯒꯤ, ꯖꯣ ꯑꯜꯂꯥꯍꯅ ꯀꯨꯔꯥꯟ ꯅꯥꯖꯤꯜ ꯇꯧꯔꯛꯏꯕꯁꯤ꯫ ꯂꯩꯂꯇꯨꯜ ꯀꯗꯔꯒꯤ ꯀꯨꯔꯥꯟ ꯅꯥꯖꯤꯜ ꯇꯧꯔꯛꯏꯗꯨꯅ ꯑꯩꯈꯣꯏꯒꯤ ꯁꯨꯔꯦ ꯀꯗꯔ, ꯏꯟꯅ ꯑꯟꯖꯜꯅꯥꯍꯨ ꯐꯤ ꯂꯩꯂꯇꯤꯜ ꯀꯗꯔ꯫ ꯁꯤꯗ ꯄꯨꯔꯦ ꯑꯜꯂꯥꯍ ꯇꯥꯂꯥꯅ ꯖꯤꯀꯔ ꯇꯧꯈ꯭ꯔꯕꯅꯦ꯫ ꯑꯗꯨꯗ ꯁꯤꯒꯤ ꯅꯨꯃꯤꯠꯁꯤꯗ ꯈꯥꯁ ꯑꯣꯏꯕ ꯕꯥꯠ ꯑꯃꯅ ꯀꯔꯤꯅꯣ ꯍꯥꯏꯕ ꯃꯇꯝꯗ, ꯃꯣꯍꯇꯔꯝ ꯕꯨꯖꯨꯔꯒ ꯗꯣꯁꯇꯣ, ꯇꯁꯦꯡꯅꯃꯛꯀꯤ ꯑꯣꯏꯅ ꯑꯜꯂꯥꯍ ꯇꯥꯂꯥꯅ ꯆꯍꯤꯁꯤꯗ ꯑꯣꯏꯔꯛꯀꯗꯧꯔꯤꯕ, ꯂꯥꯛꯀꯗꯧꯔꯤꯕ ꯄꯣꯠꯁꯛ ꯈꯨꯗꯤꯡꯃꯛꯀꯤ ꯂꯤꯁꯁꯦ ꯁꯤ ꯁꯦꯝꯃꯒ ꯐꯔꯤꯁꯇꯥꯁꯤꯡꯁꯤꯗ ꯄꯤꯈ꯭ꯔꯕꯅꯦ꯫ ꯍꯥꯏꯕꯗꯤ ꯀꯔꯝꯕ ꯃꯤꯑꯣꯏꯗꯅ ꯀꯌꯥ ꯌꯥꯝꯅ ꯃꯥꯜ ꯄꯤꯒꯅꯤ, ꯀꯔꯝꯕ ꯃꯤꯑꯣꯏꯗꯅ ꯀꯌꯥ ꯌꯥꯝꯅ ꯂꯥꯏꯔꯍꯟꯒꯅꯤ, ꯀꯔꯝꯕ ꯃꯤꯑꯣꯏꯅ ꯑꯁꯤꯕꯒꯤ ꯂꯤꯁꯇ ꯌꯥꯎꯈ꯭ꯔꯕꯅꯣ, ꯀꯔꯝꯕ ꯃꯤꯑꯣꯏꯅ ꯑꯍꯤꯡꯕꯒꯤ ꯂꯤꯁꯇ ꯌꯥꯎꯕꯅꯣ, ꯀꯔꯝꯕ ꯃꯤꯑꯣꯏꯅ ꯀꯌꯥꯝ ꯅꯨꯄꯤ ꯊꯤꯒꯗꯕꯅꯣ, ꯀꯌꯥꯝ ꯊꯤꯔꯣꯏꯗꯕꯅꯣ, ꯀꯔꯤ ꯇꯧꯕꯅꯣ, ꯀꯔꯤ ꯇꯧꯒꯗꯕꯅꯣ ꯍꯥꯏꯔꯤꯕ ꯄꯣꯠꯁꯛ ꯈꯨꯗꯤꯡꯃꯛ, ꯑꯩꯒꯤ ꯔꯤꯖꯛ ꯀꯌꯥꯝ ꯐꯪꯒꯅꯤ, ꯑꯩ ꯀꯔꯤ ꯀꯔꯤ ꯇꯧꯒꯅꯤ, ꯀꯌꯥꯝ ꯋꯥꯒꯅꯤ, ꯀꯌꯥꯝ ꯅꯨꯡꯉꯥꯏꯒꯅꯤ ꯍꯥꯏꯕꯒꯤ ꯄꯣꯠꯁꯛ ꯈꯨꯗꯤꯡꯃꯛꯀꯤ ꯂꯤꯁ ꯑꯁꯦ ꯁꯦꯝꯗꯣꯛꯑꯒ, ꯑꯦꯛ ꯆꯥꯔꯠ ꯑꯃ ꯁꯦꯝꯗꯣꯛꯑꯒ ꯐꯔꯤꯁꯇꯥꯁꯤꯡꯁꯤꯗ ꯂꯣꯏꯅꯃꯛ ꯁꯤꯟꯅꯈ꯭ꯔꯕꯅꯦꯕ꯫ ꯑꯗꯨꯒ ꯍꯖꯔꯠ ꯃꯂꯤꯀꯨꯜ ꯃꯧꯠꯇ ꯁꯤꯟꯅꯈ꯭ꯔꯤꯁꯤꯅ ꯆꯍꯤ ꯆꯨꯞꯄꯁꯤꯗ ꯅꯍꯥꯛꯅ ꯊꯋꯥꯏ ꯂꯧꯒꯗꯕ ꯂꯤꯁꯁꯤꯡꯁꯤꯒꯤ ꯏꯟꯁꯥꯟ ꯃꯤꯑꯣꯏꯕ, ꯍꯔ ꯏꯟꯁꯥꯟ ꯃꯤꯑꯣꯏꯕꯒꯤ ꯂꯤꯁ ꯃꯃꯤꯡꯒꯤ ꯁꯥꯠꯇ, ꯃꯄꯥ ꯃꯃꯤꯡꯒꯤ ꯁꯥꯠꯇ ꯍꯧꯖꯤꯛꯀꯤ ꯃꯂꯤꯀꯨꯜ ꯃꯧꯠꯁꯤꯗ ꯁꯤꯟꯅꯈ꯭ꯔꯕꯅꯦꯕ꯫ ꯁꯤ ꯆꯍꯤ ꯆꯨꯞꯄꯁꯤꯗ ꯃꯧꯠ ꯂꯧꯒꯗꯧꯔꯤꯕꯅꯦ꯫ ꯃꯣꯍꯇꯔꯝ ꯕꯨꯖꯨꯔꯒꯣ ꯗꯣꯁꯇꯣ, ꯑꯗꯨꯅ ꯑꯩꯈꯣꯏ ꯈꯪꯕ ꯉꯝꯗꯦ ꯀꯔꯝꯕꯒꯤ ꯂꯤꯁꯇ ꯌꯥꯎꯒꯗꯧꯔꯤꯕꯅꯣ, ꯑꯍꯤꯡꯕꯒꯤ ꯂꯤꯁꯇ ꯌꯥꯎꯗꯧꯔꯤꯕ꯭ꯔꯥ ꯅꯠꯇ꯭ꯔꯒꯅ ꯑꯁꯤꯕꯒꯤ ꯂꯤꯁꯇ ꯌꯥꯎꯔꯝꯒꯗꯧꯔꯤꯕ꯭ꯔꯥ ꯍꯥꯏꯕ ꯈꯪꯕ ꯉꯝꯗꯦ꯫ ꯑꯗꯨꯅ ꯇꯁꯦꯡꯅꯃꯛꯀꯤ ꯑꯣꯏꯅ ꯍꯧꯈꯤꯕꯅ ꯍꯧꯈꯤꯕꯅꯤ꯫ ꯑꯜꯂꯥꯍꯅ ꯍꯧꯈꯤꯕ ꯃꯃꯥꯡꯁꯤꯡꯗꯨꯒꯤ ꯑꯩꯈꯣꯏꯒꯤ ꯒꯨꯅꯥ ꯄꯨꯝꯅꯃꯛ ꯀꯣꯛꯊꯣꯛꯅꯉꯥꯏꯒꯤ ꯑꯜꯂꯥꯍꯗ ꯍꯥꯏꯖꯕ, ꯑꯗꯨꯒ ꯍꯧꯈꯤꯕ ꯃꯃꯥꯡꯗ ꯑꯩꯈꯣꯏꯅ ꯇꯧꯈ꯭ꯔꯤꯕ ꯑꯃꯜ ꯈꯔꯗꯣ ꯑꯗꯨ ꯀꯕꯨꯜ ꯑꯣꯏꯅꯉꯥꯏꯒꯤꯗꯃꯛꯇ ꯑꯜꯂꯥꯍꯗ ꯅꯤꯖꯕ, ꯑꯗꯨꯒ ꯂꯥꯛꯀꯗꯧꯔꯤꯕ ꯄꯨꯟꯁꯤ ꯃꯇꯦꯛ ꯈꯔꯁꯤꯗꯁꯨ ꯑꯜꯂꯥꯍꯅ ꯌꯥꯕ ꯑꯗꯨꯒꯨꯝꯂꯕ ꯑꯃꯜ ꯏꯕꯥꯗꯠꯀꯤ ꯁꯥꯠꯇ ꯄꯨꯟꯁꯤ ꯂꯦꯟꯕ ꯍꯥꯏꯕꯁꯤ ꯑꯩꯈꯣꯏ ꯁꯨꯡꯁꯣꯏ ꯁꯣꯏꯗꯅꯃꯛꯀꯤ ꯉꯁꯤꯒꯤ ꯅꯨꯃꯤꯠ ꯑꯁꯤꯗꯒꯤ ꯇꯧꯕꯥ ꯇꯤꯂꯥꯒꯤ ꯁꯥꯠꯇ ꯑꯩꯈꯣꯏ ꯑꯜꯂꯥꯍꯗ ꯍꯥꯏꯖꯕ ꯇꯥꯏꯌꯦꯕ꯫ ꯑꯗꯨꯅ ꯇꯁꯦꯡꯅꯃꯛꯀꯤ ꯑꯣꯏꯅ ꯉꯁꯤ ꯃꯇꯝꯁꯨ ꯂꯣꯏꯔꯦ꯫ ꯉꯁꯤ ꯍꯥꯏꯔꯤꯁꯤ ꯑꯩꯈꯣꯏꯒꯤ ꯆꯥꯎꯔꯥꯛꯅ ꯍꯥꯏꯔꯕꯗ ꯁꯕꯦ ꯕꯔꯥꯠꯀꯤ ꯑꯍꯤꯡ, ꯖꯣ ꯏꯔꯥꯏ ꯅꯨꯃꯤꯠꯁꯨ ꯑꯣꯏꯕ, ꯑꯗꯨꯒ ꯑꯗꯨꯒꯤ ꯑꯍꯤꯡꯗꯨꯁꯨ ꯑꯣꯏꯕ, ꯃꯒ꯭ꯔꯤꯕ ꯃꯇꯨꯡꯗꯒꯤꯅꯤ ꯍꯧꯒꯗꯧꯔꯤꯁꯤ꯫ ꯁꯤꯒꯤꯁꯤꯗ ꯎꯂꯃꯥꯏ ꯀꯦꯔꯥꯝꯁꯤꯡꯁꯤꯅ ꯖꯣ ꯈꯥꯁ ꯑꯣꯏꯕ ꯑꯃꯜ, ꯀꯔꯝꯕ ꯑꯃꯜ, ꯀꯔꯤ ꯇꯧꯒꯗꯧꯔꯤꯕꯅꯣ, ꯁꯤꯗ ꯀꯔꯝꯕ ꯏꯕꯥꯗꯠ ꯇꯧꯒꯗꯕꯅꯣ ꯍꯥꯏꯕꯁꯤ ꯁꯤꯗꯁꯨ ꯃꯌꯥꯝ ꯑꯃ ꯅꯩꯅꯈ꯭ꯔꯦ꯫ ꯖꯣ ꯑꯩꯈꯣꯏꯒꯤ ꯁꯤꯒꯤ ꯑꯍꯤꯡꯁꯤꯗ ꯀꯣꯏ ꯈꯥꯁ ꯑꯣꯏꯕ ꯑꯃꯜꯗꯤ ꯅꯕꯤ ꯑꯂꯩꯍꯤ ꯁꯂꯥꯇꯨ ꯋꯁꯁꯂꯥꯝꯅ ꯍꯗꯤꯁꯀꯤ ꯃꯇꯨꯡ ꯏꯟꯅ ꯀꯣꯏ ꯇꯥꯒꯟꯕ ꯅꯠꯇꯦꯕ, ꯈꯥꯁ ꯑꯣꯏꯕ ꯑꯃꯜ꯫ ꯑꯗꯨꯒ ꯖꯣ ꯁꯤꯒꯤ ꯑꯍꯤꯡꯁꯤꯒꯤ ꯃꯨꯕꯥꯔꯛ ꯑꯣꯏꯕ ꯑꯍꯤꯡꯁꯤꯗꯤ ꯀꯨꯔꯥꯟꯗꯁꯨ ꯍꯥꯏꯔꯦ, ꯍꯗꯤꯁꯇꯁꯨ ꯍꯥꯏꯔꯦꯗꯅ꯫ ꯃꯨꯕꯥꯔꯛ ꯑꯣꯏꯔꯤꯁꯤ ꯀꯔꯤꯗꯅꯣ? ꯑꯃꯜ ꯏꯕꯥꯗꯠꯇꯅꯦꯕ꯫ ꯑꯩꯈꯣꯏꯅ ꯉꯝꯖꯕ ꯅꯋꯥꯐꯤꯜ, ꯉꯝꯖꯕ ꯀꯨꯔꯥꯟ ꯇꯤꯂꯥꯋꯠ, ꯉꯝꯖꯕ ꯖꯤꯀ꯭ꯔꯨ ꯑꯁꯒꯥꯔ, ꯇꯁꯕꯤꯍ ꯋ ꯇꯍꯂꯤꯜ, ꯁꯤ ꯂꯣꯏꯅꯃꯛ ꯉꯝꯖꯕꯁꯤ ꯑꯩꯈꯣꯏꯅ ꯇꯧꯕ ꯑꯍꯦꯟꯕ ꯀꯣꯏ ꯑꯃꯜ ꯂꯩꯕ ꯅꯠꯇꯦꯕ꯫ ꯁꯤꯒꯤꯁꯤꯗ ꯋꯥꯡꯈꯠꯍꯟꯕꯒꯤ ꯋꯥꯅꯦꯕ꯫ ꯈꯥꯁ ꯇꯧꯔ ꯄꯔ ꯖꯣ ꯑꯩꯈꯣꯏꯗꯤ ꯒꯨꯅꯍꯒꯥꯔꯅꯤꯅ ꯅꯃꯥꯖꯁꯨ ꯁꯣꯟꯕ, ꯖꯤꯀ꯭ꯔꯨ ꯑꯁꯀꯥꯔꯗꯁꯨ ꯂꯩꯕ, ꯑꯜꯂꯥꯍꯗ ꯇꯧꯕꯥ ꯇꯤꯂꯥꯁꯨ ꯇꯧꯕ, ꯗꯨꯋꯥ ꯗꯨꯔꯨꯗꯁꯨ ꯇꯧꯕ, ꯁꯤꯗꯒꯤ ꯍꯦꯟꯅ ꯐꯕ ꯑꯃ ꯐꯥꯎꯕ ꯂꯩꯇꯦꯕ꯫ ꯑꯗꯨꯒ ꯅꯨꯡꯊꯤꯟꯒꯤꯅ ꯔꯣꯖꯥ ꯍꯦꯟꯕꯒꯤ, ꯔꯣꯖꯥ ꯍꯦꯟꯕꯒꯤ ꯍꯗꯤꯁꯇ ꯖꯌꯤꯐꯇ ꯐꯪꯉꯤ꯫ ꯑꯗꯨ ꯑꯣꯏꯔꯒꯁꯨ ꯖꯌꯤꯐꯁꯤꯅ ꯑꯗꯨꯛꯀꯤ ꯃꯇꯤꯛ ꯖꯤꯀ꯭ꯔ ꯇꯧꯕꯒꯤ ꯆꯥꯡꯁꯤ, ꯍꯗꯤꯁꯁꯤ ꯕꯌꯥꯟ ꯇꯧꯅꯕꯒꯤ ꯆꯥꯡꯁꯤ ꯀꯌꯥ ꯃꯇꯤꯛ ꯖꯣ ꯃꯨꯐꯁꯤꯔ ꯑꯃꯅ ꯍꯥꯏꯕꯤꯔꯤ ꯀꯔꯤꯅ, ꯁꯤꯒꯤ ꯍꯗꯤꯁ ꯖꯌꯤꯐ ꯑꯣꯏꯔꯒꯁꯨ ꯍꯁꯟ ꯂꯤꯒꯩꯔꯤꯍꯤ ꯐꯥꯎꯕ ꯌꯧꯈ꯭ꯔꯕꯅꯦꯅ꯫ ꯑꯗꯣ ꯍꯁꯟ ꯂꯤꯒꯩꯔꯤꯍꯤꯁꯤꯅ ꯀꯣꯏ ꯑꯃꯜ ꯑꯃ ꯐꯥꯎꯕ ꯁꯥꯕꯤꯠ ꯑꯣꯏꯗꯦꯅ ꯍꯥꯏꯕꯤꯔꯤꯕ꯫ ꯑꯃꯜ ꯑꯃ ꯐꯥꯎꯕ ꯁꯤꯒꯤ ꯍꯁꯟ ꯂꯤꯒꯩꯔꯤꯁꯤꯒꯤ ꯖꯔꯤꯌꯥꯗꯒꯤ ꯑꯃꯜ ꯁꯥꯕꯤꯠ ꯑꯃ ꯐꯥꯎꯕ ꯑꯣꯏꯗꯦ꯫ ꯑꯗꯨ ꯑꯣꯏꯔꯒꯁꯨ ꯔꯣꯖꯥ ꯍꯥꯟꯅꯗꯒꯤ ꯍꯦꯜꯂꯒ ꯂꯥꯛꯄꯅꯤ꯫ ꯑꯗꯨꯅ ꯔꯣꯖꯥ ꯍꯦꯟꯕ, ꯅꯨꯡꯊꯤꯟ ꯑꯍꯤꯡꯗꯅ ꯀꯔꯤ ꯑꯃꯜ ꯏꯕꯥꯗꯠ ꯇꯧꯕ ꯍꯥꯏꯕꯗꯨꯅꯦꯕ ꯂꯩꯔꯤꯁꯤ꯫ ꯑꯗꯨꯒ ꯑꯃꯜ ꯁꯥꯕꯤꯠ ꯑꯣꯏꯅꯉꯥꯏꯒꯤꯗꯃꯛꯇ ꯀꯔꯤ ꯑꯣꯏꯕ ꯇꯥꯏ? ꯁꯍꯤ ꯍꯗꯤꯁ ꯗꯔꯀꯥꯔ ꯑꯣꯏꯌꯦꯕ꯫ ꯍꯁꯟ ꯂꯤꯒꯩꯔꯤꯁꯤꯅ ꯀꯔꯤꯅꯣ? ꯖꯩꯕ ꯍꯥꯏꯔꯤꯁꯤꯅ ꯀꯔꯤꯅꯣ? ꯍꯁꯟ ꯍꯥꯏꯔꯤꯁꯤꯅ ꯀꯔꯤꯅꯣ? ꯑꯍꯁꯟ ꯍꯥꯏꯔꯤꯁꯤꯅ ꯀꯔꯤꯅꯣ? ꯁꯍꯤ ꯍꯗꯤꯁ ꯍꯥꯏꯔꯤꯁꯤꯅ ꯀꯔꯤꯅꯣ ꯍꯥꯏꯕꯁꯤ ꯍꯧꯖꯤꯛ ꯅꯩꯅꯕꯒꯤ ꯃꯊꯧ ꯇꯥꯗ꯭ꯔꯦ꯫ ꯁꯤꯗꯤ ꯍꯗꯤꯁꯀꯤ ꯃꯔꯣꯟꯅꯤ꯫ ꯍꯗꯤꯁ ꯑꯁꯦꯡꯕ, ꯑꯗꯒꯤ ꯍꯗꯤꯁ ꯁꯦꯡꯗꯕ, ꯑꯗꯨꯒꯨꯝꯂꯕ ꯄꯣꯠꯁꯛꯁꯤꯡꯗꯨ ꯂꯣꯏꯅꯃꯛ ꯎꯂꯃꯥꯏ ꯀꯦꯔꯥꯝꯁꯤꯡꯁꯤꯅ ꯈꯥꯏꯗꯣꯛꯑꯒ ꯂꯣꯏꯅꯃꯛ ꯑꯩꯈꯣꯏꯗ ꯇꯥꯛꯄꯤꯔꯛꯈ꯭ꯔꯕꯅꯦꯕ꯫ ꯑꯗꯨꯅꯦꯕ꯫ ꯑꯗꯨꯅ ꯃꯨꯍꯇꯔꯝ ꯕꯨꯖꯨꯔꯒ ꯗꯣꯁꯇꯣ, ꯇꯁꯦꯡꯅꯃꯛꯀꯤ ꯑꯣꯏꯅ ꯉꯁꯤꯒꯤꯁꯤ ꯑꯩꯈꯣꯏ ꯄꯨꯟꯃꯤꯟꯅꯁꯤ, ꯑꯃꯜ ꯏꯕꯥꯗꯠꯇ ꯂꯩꯃꯤꯟꯅꯁꯤ, ꯑꯗꯨꯒ ꯑꯩꯈꯣꯏ ꯌꯥꯔꯤꯃꯇꯤꯛ ꯇꯣꯕꯥ ꯇꯤꯂꯥꯗꯠ ꯇꯧꯕ, ꯑꯗꯨꯒ ꯈꯥꯁ ꯇꯧꯔ ꯄꯔ ꯂꯩꯔꯤꯕ ꯅꯧꯖꯋꯥꯟꯁꯤꯡꯁꯤ ꯇꯁꯦꯡꯅꯃꯛꯀꯤ ꯆꯍꯤ ꯆꯨꯞꯄ ꯎꯗ꯭ꯔꯒꯁꯨ ꯉꯁꯤ ꯍꯥꯏꯔꯤꯕ ꯅꯨꯃꯤꯠ ꯑꯁꯤꯗꯒꯤ ꯈꯥꯁ ꯇꯧꯔ ꯄꯔ ꯑꯩꯈꯣꯏ ꯃꯁꯖꯤꯗꯀꯤ ꯃꯥꯏꯀꯩꯗ ꯀꯝ ꯁꯦ ꯀꯝ ꯅꯃꯥꯖ ꯃꯇꯝ ꯃꯉꯥ ꯊꯥꯗꯣꯛꯄ ꯍꯥꯏꯕꯁꯤ ꯊꯃꯣꯏ ꯁꯣꯛꯅꯉꯥꯏ ꯑꯣꯏ꯫ ꯑꯍꯜ ꯂꯃꯟ ꯑꯃꯅꯤ ꯈꯛꯇꯅꯤ ꯎꯔꯤꯕꯁꯤ꯫ ꯑꯗꯨꯅ ꯅꯃꯥꯖ ꯃꯇꯝ ꯃꯉꯥꯃꯛ ꯅꯠꯇ꯭ꯔꯒꯁꯨ ꯃꯇꯝ ꯑꯍꯨꯝ ꯃꯔꯤ ꯈꯛꯇꯪ ꯑꯣꯏꯔꯒꯁꯨ ꯌꯥꯎꯕꯤꯔꯒꯗꯤ ꯂꯩꯔꯤꯕ ꯑꯍꯜ ꯂꯃꯟꯁꯤꯡꯁꯤꯁꯨ ꯅꯈꯣꯏꯒꯤꯗꯃꯛꯇ ꯗꯨꯋꯥ ꯄꯤꯕꯤꯒꯗꯕ, ꯈꯟꯒꯗꯕ꯫ ꯑꯣ, ꯑꯩꯈꯣꯏꯒꯤ ꯏꯈꯥꯗ ꯑꯗꯨꯒꯨꯝꯂꯕ ꯅꯦꯛ ꯁꯥꯂꯦ ꯑꯧꯂꯥꯗ ꯃꯈꯣꯏꯁꯤꯡꯁꯦ ꯂꯩꯔꯦ, ꯑꯩꯈꯣꯏꯒꯤ ꯏꯈꯥꯗ ꯑꯐꯕ ꯃꯈꯣꯏꯁꯤꯡꯁꯦ ꯂꯩꯍꯧꯒꯗꯧꯔꯦ ꯍꯥꯏꯕꯁꯤ ꯌꯥꯝꯅ ꯍꯔꯥꯎ ꯍꯔꯥꯎ ꯆꯠꯆꯈꯤꯒꯗꯕꯗꯨ ꯅꯈꯣꯏꯅ ꯊꯃꯣꯏ ꯁꯣꯛꯍꯟꯒꯗꯧꯔꯦꯕ꯫ ꯑꯗꯨꯅ ꯇꯁꯦꯡꯅꯃꯛꯀꯤ ꯑꯣꯏꯅ ꯉꯁꯤ ꯍꯥꯏꯔꯤꯕ ꯅꯨꯃꯤꯠꯁꯤꯗ, ꯑꯗꯨꯒ ꯉꯁꯤ ꯈꯥꯁ ꯇꯧꯔ ꯄꯔ ꯑꯩꯈꯣꯏꯒꯤ ꯃꯨꯕꯥꯔꯛ ꯑꯣꯏꯕ ꯑꯍꯤꯡꯁꯨ ꯑꯣꯏꯕꯅꯤꯅ ꯃꯁꯖꯤꯗꯀꯤꯁꯨ ꯌꯥꯝꯅ ꯗꯔꯀꯥꯔ ꯑꯣꯏ꯫ ꯚꯥꯏ ꯃꯨꯍꯇꯔꯝ ꯕꯨꯖꯨꯔꯒ ꯗꯣꯁꯇꯣ, ꯆꯍꯤ ꯆꯨꯞꯄꯁꯤꯗ ꯑꯃꯨꯛꯇꯪ ꯅꯥꯜꯍꯟꯕ, ꯁꯦꯡꯗꯣꯛꯄ ꯍꯥꯏꯕꯁꯤꯁꯨ ꯗꯔꯀꯥꯔ ꯑꯣꯏꯕꯅꯤꯅ ꯂꯩꯔꯤꯕ ꯅꯧꯖꯋꯥꯟꯁꯤꯡꯁꯤ ꯑꯩꯈꯣꯏ ꯏꯁꯥꯅ ꯗꯔꯀꯥꯔ ꯑꯣꯏꯕꯁꯤꯡꯁꯨ ꯈꯟꯅꯕ꯫ ꯑꯅꯤꯁꯨꯕꯅ, ꯑꯔꯣꯏꯕꯗꯅ ꯔꯝꯖꯥꯟꯁꯨ ꯂꯥꯛꯀꯗꯧꯔꯦ, ꯀꯨꯔꯥꯟ ꯇꯥꯍꯟꯕ ꯇꯥꯍꯟꯗꯕꯒꯤ ꯃꯁꯂꯥꯗ ꯖꯣ ꯅꯍꯥꯛꯈꯣꯏꯅ ꯀꯔꯤ ꯈꯟꯅꯒꯗꯕꯅꯣ ꯑꯗꯨꯁꯨ꯫